ꯀꯅꯥꯒꯨꯝꯕꯅ ꯍꯥꯏ, ꯄꯥꯉꯟ ꯀꯝꯃꯨꯅꯤꯇꯤ ꯃꯄꯥꯟꯗꯒꯤ ꯂꯥꯛꯈꯤꯕ, ꯃꯅꯤꯄꯨꯔꯗ ꯅꯨꯄꯤ ꯂꯧꯔꯒ after the wedlock, ꯃꯗꯨꯗꯒꯤ ꯇꯥꯊꯔꯛꯄ ꯆꯥꯗꯥ ꯅꯧꯗꯥ, that is called Pangal. ꯕꯥ ꯊꯣꯛꯄ ꯍꯩꯇꯦ, ꯑꯗꯨꯗꯒꯤ ꯄꯥ ꯍꯥꯏꯕꯅꯤ, ꯑꯗꯨꯒ ꯄꯥꯉꯟ ꯍꯥꯏꯕꯅꯤ꯫ ꯀꯌꯥꯝ ꯌꯥꯝꯅ ꯆꯨꯝꯃꯒꯦ ꯁꯤ ꯍꯤꯁꯇ꯭ꯔꯤꯁꯤ? ꯑꯩꯅ ꯍꯥꯏꯕ ꯅꯠꯇꯦ, ꯖꯂꯥꯟꯅ ꯍꯥꯏꯕ ꯅꯠꯇꯦ꯫ ꯆꯩꯊꯥꯔꯣꯟ ꯀꯨꯝꯕꯥꯕ ꯍꯥꯡꯗꯣꯛꯄꯤꯌꯣ, ꯄꯨꯌꯥ ꯍꯥꯡꯗꯣꯛꯄꯤꯌꯣ, ꯂꯣꯌꯨꯝꯕ ꯁꯤꯟꯌꯦꯟ ꯍꯥꯡꯗꯣꯛꯄꯤꯌꯣ, ꯅꯤꯡꯊꯧꯔꯣꯟ ꯂꯝꯕꯨꯕ ꯍꯥꯡꯗꯣꯛꯄꯤꯌꯣ, ꯕ꯭ꯔꯤꯇꯤꯁꯀꯤ ꯑꯗꯨꯒꯨꯝꯕ ꯑꯣꯊꯔꯁꯤꯡꯅ ꯏꯔꯝꯕ ꯂꯥꯏꯔꯤꯛꯁꯤꯡ ꯍꯥꯡꯗꯣꯛꯄꯤꯌꯣ, ꯃꯣꯗꯔꯟ ꯃꯅꯤꯄꯨꯔꯤ ꯍꯤꯁꯇꯣꯔꯤꯌꯥꯟꯁꯤꯡꯅ ꯏꯔꯤꯕ ꯂꯥꯏꯔꯤꯛ ꯃꯌꯥꯝꯁꯦ ꯍꯥꯡꯗꯣꯛꯄꯤꯌꯣ꯫ ꯃꯗꯨꯒꯤ ꯂꯃꯥꯏꯗꯒꯤ ꯄꯥꯉꯟꯕꯨ ꯏꯟꯇꯔꯄ꯭ꯔꯤꯠ ꯇꯧꯕꯤꯌꯣ, ꯄꯥꯉꯟꯕꯨ ꯃꯁꯛ ꯔꯤꯀꯣꯛꯅꯤꯁꯟ ꯄꯤꯕꯤꯌꯣ, ꯄꯥꯉꯟꯕꯨ ꯑꯦꯛꯁꯄ꯭ꯂꯦꯅꯦꯁꯟ ꯄꯤꯕꯤꯌꯣ꯫ ꯍꯥꯏꯔꯤꯕ ꯄꯥꯉꯟ ꯍꯥꯏꯕ ꯖꯥꯇꯤꯁꯦ, ꯃꯁꯤꯒꯤ ꯑꯥꯏꯗꯦꯟꯇꯤꯇꯤꯗ ꯉꯥꯏꯍꯥꯛ ꯂꯩꯔꯒ ꯑꯃꯅ ꯑꯃ ꯉꯥꯡꯒꯅꯤ, ꯉꯥꯏꯍꯥꯛ ꯂꯩꯔꯒ ꯑꯃꯅ ꯑꯃ ꯉꯥꯡꯒꯅꯤ, ꯉꯥꯏꯍꯥꯛ ꯂꯩꯔꯒ ꯑꯃꯅ ꯑꯃ ꯉꯥꯡꯒꯅꯤ, ꯉꯥꯏꯍꯥꯛ ꯂꯩꯔꯒ ꯑꯃꯅ ꯑꯃ ꯉꯥꯡꯒꯅꯤ꯫ ꯑꯩꯈꯣꯏꯒꯤ ꯍꯤꯁꯇ꯭ꯔꯤ ꯂꯩꯇꯕ꯭ꯔꯣ? ꯆꯩꯊꯥꯔꯣꯟ ꯀꯨꯝꯕꯥꯕꯗꯣ, ꯂꯣꯌꯨꯝꯕ ꯁꯤꯟꯌꯦꯟꯗꯣ, ꯄꯨꯌꯥꯗꯣ, ꯑꯩꯈꯣꯏ ꯄꯥꯉꯟꯁꯤꯡꯅ ꯑꯩꯈꯣꯏꯒꯤ ꯄꯥꯉꯟꯒꯤ ꯍꯤꯁꯇ꯭ꯔꯤꯁꯦ ꯈꯔ ꯐꯖꯍꯟꯁꯤ ꯅꯠꯇ꯭ꯔꯒ ꯈꯔ ꯉꯟꯈꯠꯁꯦꯅ ꯆꯪꯁꯤꯜꯂ ꯏꯁꯜꯂꯨꯕ ꯅꯠꯇꯦꯅꯦ꯫ ꯂꯝꯗꯝꯁꯤꯒꯤ ꯆꯍꯤ 2000 ꯍꯦꯟꯕꯒꯤ ꯄꯨꯋꯥꯔꯤ ꯍꯥꯏꯕ ꯀꯥꯟꯗ ꯑꯩꯈꯣꯏꯅ ꯃꯗꯨꯒꯤ ꯔꯤꯐꯔꯦꯟꯁ ꯕꯨꯛ ꯑꯣꯏꯅ ꯁꯤꯖꯤꯟꯅꯔꯤꯕ ꯂꯥꯏꯔꯤꯛꯅꯤꯅꯦ꯫ ꯅꯥꯀꯜ ꯑꯃꯔꯣꯝꯗ ꯑꯩꯈꯣꯏ ꯃꯅꯤꯄꯨꯔꯤ ꯖꯥꯇꯤꯒꯤ ꯍꯣꯂꯤ ꯕꯨꯛꯅꯤꯅꯦ꯫ ꯑꯗꯨꯗ ꯌꯥꯎꯕꯁꯤ ꯑꯩꯈꯣꯏ ꯗꯤꯅꯥꯏ ꯇꯧꯁꯤ ꯍꯥꯏꯔꯤꯔꯣ? ꯑꯩ ꯏꯔꯝꯗꯝꯁꯤꯒꯤ ꯏꯔꯩꯄꯥꯛꯁꯤꯒꯤ ꯂꯩꯔꯤꯕ ꯏꯀꯥꯏ ꯈꯨꯝꯅꯖꯔꯕ ꯑꯦꯀꯥꯗꯃꯤꯁꯤꯌꯥꯟ ꯈꯨꯗꯤꯡꯃꯛꯇ ꯏꯀꯥꯏ ꯈꯨꯝꯅꯅ ꯊꯃꯣꯏꯒꯤ ꯑꯣꯏꯕ ꯑꯗꯨꯒꯨꯝꯕ ꯑꯄꯤꯜ ꯑꯃꯈꯛꯇꯪ ꯇꯧꯅꯤꯡꯉꯤ꯫ Please revisit to the history in regards to Pangal identity. Don't try to mislead this unfortunate community. ꯑꯩꯅ ꯑꯟꯐꯣꯔꯆꯨꯅꯦꯠ ꯍꯥꯏꯕꯗꯤ ꯑꯩꯈꯣꯏꯒꯤ ꯍꯤꯁꯇ꯭ꯔꯤꯗ ꯃꯁꯤ ꯃꯔꯥꯡꯕ ꯑꯃꯅ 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 ꯌꯥꯝ ꯀ꯭ꯂꯤꯌꯥꯔ ꯑꯣꯏꯗꯕ, ꯑꯟꯏꯀ꯭ꯋꯤꯚꯣꯀꯦꯜ ꯑꯣꯏꯗꯕ ꯑꯗꯨꯒꯨꯝꯕ ꯀꯩꯅꯣ ꯉꯥꯡꯕꯁꯦ, ꯃꯁꯤꯅꯅꯤ ꯑꯩꯅ ꯑꯟꯐꯣꯔꯆꯨꯅꯦꯠ ꯀꯝꯃꯨꯅꯤꯇꯤ ꯍꯥꯏꯔꯤꯕꯁꯦ꯫ ꯑꯩꯈꯣꯏ ꯂꯝꯗꯝꯁꯤꯗ ꯂꯩꯔꯤꯕ ꯃꯤꯌꯥꯝꯒꯤ ꯑꯣꯏꯕ ꯑꯄꯨꯟꯕ ꯁꯤꯌꯥꯔ ꯐ꯭ꯌꯨꯆꯔ ꯑꯃ, ꯀꯃꯟ ꯐ꯭ꯌꯨꯆꯔ ꯑꯃ ꯁꯦꯝꯒꯠꯁꯤ ꯍꯥꯏꯕ ꯇꯥꯔꯒꯗꯤ, ꯑꯩꯈꯣꯏ ꯂꯝꯗꯝꯁꯤꯗ ꯂꯩꯔꯤꯕ ꯐꯨꯔꯨꯞ ꯀꯥꯡꯂꯨꯞ ꯈꯨꯗꯤꯡꯃꯛꯁꯤ ꯃꯁꯤ ꯑꯩꯈꯣꯏ ꯌꯥꯝꯅ ꯀ꯭ꯂꯤꯌꯥꯔ ꯑꯣꯏꯅ ꯑꯩꯈꯣꯏ ꯔꯤꯀꯣꯒꯅꯤꯁꯟ ꯄꯤꯅꯕ ꯇꯥꯏ꯫ ꯀꯅꯥꯒꯨꯝꯕꯅ ꯍꯥꯏꯒꯅꯤ, "ꯑꯩꯈꯣꯏ ꯅꯤꯉꯣꯜ ꯃꯆꯥꯗꯣ" ꯍꯥꯏꯅ ꯍꯧꯔꯛꯀꯅꯤ ꯑꯩꯈꯣꯏꯒꯤ ꯍꯤꯁꯇ꯭ꯔꯤꯁꯦ꯫ ꯑꯗꯒꯤ ꯀꯅꯥꯒꯨꯝꯕꯅ ꯑꯃꯨꯛ ꯍꯥꯏꯒꯅꯤ, "ꯅꯈꯣꯏ ꯏꯟꯗꯤꯖꯤꯅꯁ ꯅꯠꯇꯦ" ꯍꯥꯏꯒꯅꯤ꯫ ꯏꯟꯗꯤꯖꯤꯅꯁ ꯁꯥꯕꯅꯤꯁꯨ ꯍꯥꯏꯖꯤꯜꯂꯛꯀꯅꯤ꯫ ꯀꯅꯥꯒꯨꯝꯕꯅ ꯑꯃꯨꯛ ꯍꯥꯏꯒꯅꯤ, "ꯑꯦ, ꯅꯈꯣꯏꯗꯤ ꯑꯩꯈꯣꯏ ꯃꯩꯇꯩꯅꯤ" ꯍꯥꯏꯔꯛꯀꯅꯤ꯫ ꯇꯣꯛꯄꯤꯔꯣ, ꯀꯥꯏꯟꯂꯤ ꯇꯣꯛꯄꯤꯔꯣ꯫ ꯑꯩꯒꯤ ꯃꯤꯠꯌꯦꯡꯗꯒꯤ ꯊꯣꯛꯂꯛꯄ ꯑꯩꯒꯤ ꯑꯄꯥꯝꯕ, ꯑꯩꯒꯤ ꯀꯥꯡꯂꯨꯞꯀꯤ ꯏꯟꯇꯔꯦꯁꯀ ꯃꯔꯤ ꯂꯩꯅꯅ ꯄꯥꯝꯕ ꯃꯤꯠꯌꯦꯡꯂꯣꯟꯗꯒꯤ ꯊꯣꯛꯂꯛꯄ ꯋꯥꯈꯜꯂꯣꯟꯅ ꯄꯥꯡꯒꯜꯕꯨ ꯏꯟꯇꯔꯄ꯭ꯔꯤꯠ ꯇꯧꯕꯁꯦ, ꯃꯁꯤ ꯀꯥꯏꯟꯂꯤ ꯂꯦꯞꯄꯤꯔꯣ꯫ That is a not good sign. ꯑꯐꯕ ꯈꯨꯗꯝ ꯅꯠꯇꯦ꯫ ꯑꯦꯀꯥꯗꯃꯤꯛ ꯄꯣꯏꯟꯠ ꯑꯣꯐ ꯚ꯭ꯌꯨꯗꯒꯤ, ꯑꯦꯀꯥꯗꯃꯤꯛ ꯄꯔꯁꯄꯦꯛꯇꯤꯚꯇꯒꯤ, based on reality, based on historical evidence, ꯃꯗꯨꯗꯒꯤ ꯄꯥꯡꯒꯜꯕꯨ ꯑꯦꯛꯁꯄ꯭ꯂꯦꯅꯦꯁꯟ ꯄꯤꯕꯤꯌꯨ, ꯄꯥꯡꯒꯜꯕꯨ ꯗꯤꯐꯥꯏꯟ ꯇꯧꯕꯤꯌꯨ, ꯑꯦꯀꯥꯗꯃꯤꯛ ꯗꯤꯁꯀꯣꯔꯁ ꯇꯧꯕꯤꯌꯨ꯫ ꯃꯅꯤꯄꯨꯔꯗ ꯅꯤꯉꯣꯜ ꯃꯆꯥ ꯍꯥꯏꯅ ꯆꯠꯈ꯭ꯔꯒꯗꯤ ꯄꯥꯡꯒꯜ ꯑꯣꯏꯅꯥꯝꯁꯤꯗꯤ ꯅꯤꯉꯣꯜ ꯃꯆꯥꯗ ꯃꯈꯣꯏ ꯏꯟꯀ꯭ꯂꯨꯁꯤꯚ ꯑꯣꯏꯔꯤꯕ꯭ꯔꯥ, ꯄꯥꯡꯒꯜ ꯑꯣꯏꯔꯤꯕ꯭ꯔꯥ ꯃꯈꯣꯏꯁꯦ? ꯄꯥꯡꯒꯜ ꯃꯥꯏꯕꯝꯁꯤꯅ ꯀꯃꯥꯏꯅ ꯇꯧꯗꯣꯏꯕ? ꯂꯥꯏꯔꯤꯛ ꯌꯦꯡꯐꯝꯁꯤꯅ ꯀꯃꯥꯏꯅ ꯇꯧꯒꯗꯕ? ꯍꯨꯏꯔꯦꯝꯁꯤꯅ ꯀꯃꯥꯏꯅ ꯇꯧꯒꯗꯕ? ꯄꯥꯡꯒꯜ ꯑꯔꯤꯕꯝꯁꯤꯅ ꯀꯃꯥꯏꯅ ꯇꯧꯒꯗꯕ? ꯊꯤꯡꯕꯥꯏꯖꯝ ꯀꯃꯥꯏꯅ ꯇꯧꯒꯗꯕ? ꯁꯧꯒꯥꯏꯖꯝ ꯀꯃꯥꯏꯅ ꯇꯧꯒꯗꯕ? ꯌꯨꯝꯈꯥꯏꯕꯝ ꯀꯔꯝꯍꯥꯏꯅ ꯇꯧꯒꯗꯕ? ꯌꯨꯝꯈꯥꯝ ꯀꯔꯝꯍꯥꯏꯅ ꯇꯧꯒꯗꯕ? ꯑꯊꯣꯛꯄꯝ ꯀꯔꯝꯍꯥꯏꯅ ꯇꯧꯒꯗꯕ? ꯌꯥꯡꯈꯨꯕꯝ ꯀꯔꯝꯍꯥꯏꯅ ꯇꯧꯒꯗꯕ? ꯁꯤ ꯃꯌꯥꯝꯁꯤ ꯅꯤꯉꯣꯜ ꯃꯆꯥꯔꯥ? ꯁꯤ ꯃꯌꯥꯝꯁꯤ 1606ꯀꯤ ꯃꯇꯨꯡꯗ ꯂꯥꯛꯄ꯭ꯔꯥ, ꯃꯃꯥꯡꯗꯒꯤ ꯂꯩꯔꯝꯕ꯭ꯔꯥ? ꯃꯈꯣꯏꯁꯨ ꯕꯪꯒ꯭ꯂꯥꯗꯦꯁꯇꯒꯤ ꯂꯥꯛꯈꯤꯕ꯭ꯔꯥ? ꯑꯗꯨ ꯄꯨꯌꯥꯗ ꯀꯔꯤ ꯏꯔꯤ ꯃꯣꯏꯒꯤ ꯃꯇꯥꯡꯗ? ꯆꯩꯊꯥꯔꯣꯟ ꯀꯨꯝꯕꯥꯕꯗ ꯀꯔꯤ ꯏꯔꯝꯃꯤ ꯃꯣꯏꯒꯤ ꯃꯇꯥꯡꯗ? ꯄꯥꯉꯟ ꯑꯥꯏꯗꯦꯟꯇꯤꯇꯤ ꯍꯥꯏꯕꯁꯦ 1606ꯀꯤ ꯃꯃꯥꯡꯗ ꯂꯩꯈ꯭ꯔꯕꯅꯤ꯫ ꯂꯝꯗꯝꯁꯤꯗ ꯄꯥꯉꯟ ꯑꯥꯏꯗꯦꯟꯇꯤꯇꯤ ꯍꯥꯏꯕꯁꯦ 1606ꯀꯤ ꯃꯃꯥꯡꯗ ꯂꯩꯈ꯭ꯔꯕꯅꯤ꯫ ꯈꯥꯒꯦꯝꯕꯒꯤ ꯏꯔꯥꯗ ꯃꯄꯥꯟ ꯂꯝꯗꯒꯤ ꯂꯥꯛꯈꯤꯕ ꯁꯣꯜꯖꯔꯁꯤꯡ ꯂꯝꯗꯝꯁꯤ ꯌꯧꯔꯛꯑꯀꯥꯟꯗ ꯂꯝꯗꯝꯁꯤꯒꯤ ꯏꯃꯥ ꯃꯩꯇꯩ ꯅꯨꯄꯤꯁꯤꯡꯒ ꯂꯨꯍꯣꯡꯂꯒ ꯄꯣꯛꯂꯛꯄ ꯆꯥꯗꯥ ꯅꯧꯗꯥꯁꯤꯡꯗꯨ ꯂꯥꯛꯇ꯭ꯔꯤꯉꯩꯒꯤ ꯃꯃꯥꯡꯗ ꯃꯅꯤꯄꯨꯔꯒꯤ ꯂꯩꯃꯥꯏꯗ ꯄꯥꯉꯟ ꯀꯧꯕ ꯑꯥꯏꯗꯦꯟꯇꯤꯇꯤꯁꯦ ꯃꯁꯤ ꯂꯩꯔꯝꯃꯦ ꯍꯥꯏꯕꯁꯦ ꯃꯁꯤ ꯆꯩꯊꯥꯔꯣꯟ ꯀꯨꯝꯕꯥꯕꯗ ꯌꯥꯎꯔꯤꯕꯗꯨꯅ ꯁꯥꯈꯤꯅꯤ꯫ ꯅꯤꯡꯊꯧꯔꯣꯟ ꯂꯝꯕꯨꯕꯗ ꯌꯥꯎꯔꯝꯃꯤꯗꯨꯅ ꯁꯥꯈꯤꯅꯤ꯫ ꯂꯣꯌꯨꯝꯕ ꯁꯤꯟꯌꯦꯟꯗ ꯌꯥꯎꯔꯝꯃꯤꯕ ꯆꯦꯞꯇꯔꯁꯤꯡ ꯑꯗꯨꯅ, ꯄꯦꯖꯁꯤꯡ ꯑꯗꯨꯅ ꯁꯥꯈꯤꯅꯤ꯫ ꯄꯨꯌꯥꯗ ꯌꯥꯎꯔꯝꯃꯤꯕꯁꯤꯡ ꯑꯗꯨꯅ ꯁꯥꯈꯤꯅꯤ꯫ ꯃꯈꯣꯏꯁꯤꯡꯗꯣ ꯃꯄꯥꯟꯗꯒꯤ ꯂꯥꯛꯈꯤꯕꯁꯤꯡꯗꯨꯅ ꯑꯣꯏꯕ ꯄꯥꯉꯜꯂꯥ? ꯄꯥꯉꯟ ꯑꯣꯏꯅꯥꯝꯁꯤ ꯃꯄꯥꯟꯗꯒꯤ ꯂꯥꯛꯈꯤꯕ꯭ꯔꯣ? ꯄꯥꯉꯟ ꯁꯥꯏꯔꯦꯝꯁꯤ ꯃꯄꯥꯟꯗꯒꯤ ꯂꯥꯛꯈꯤꯕ꯭ꯔꯣ? ꯄꯥꯉꯟ ꯊꯤꯡꯃꯥꯏꯖꯝꯗꯨ ꯃꯄꯥꯟꯗꯒꯤ ꯂꯥꯛꯈꯤꯕ꯭ꯔꯣ? ꯄꯥꯉꯟ ꯑꯥꯏꯗꯦꯟꯇꯤꯇꯤꯁꯤ ꯂꯝꯗꯝꯁꯤꯒꯤ ꯑꯁꯦꯡꯕ ꯖꯦꯅꯦꯔꯦꯁꯟꯁꯤꯡ ꯑꯗꯨꯅ, ꯂꯝꯗꯝꯁꯤꯒꯤ ꯑꯗꯨꯒꯨꯝꯕ ꯃꯤꯑꯣꯏꯁꯤꯡ ꯑꯗꯨꯅ ꯄꯥꯉꯟ ꯑꯥꯏꯗꯦꯟꯇꯤꯇꯤ ꯑꯁꯤ ꯑꯣꯏꯈꯤꯕꯅꯦ ꯍꯥꯏꯕ꯫ ꯀꯃꯥꯏꯅ ꯑꯣꯏꯈꯤ? ꯏꯁꯂꯥꯝ ꯙꯔꯃ ꯆꯠꯈ꯭ꯔꯀꯥꯟꯗ ꯄꯥꯉꯟ ꯍꯥꯏꯅ ꯈꯪꯅꯈꯤꯕꯅꯦꯕ, ꯄꯥꯉꯟ ꯑꯣꯏꯅꯥꯝꯗꯣ꯫ ꯃꯗꯨ ꯈꯪꯅꯈꯤꯕꯒꯤ ꯑꯗꯨꯒꯨꯝꯕ ꯑꯦꯛꯁꯄ꯭ꯂꯦꯅꯦꯁꯟꯗꯣ ꯂꯥꯏꯔꯤꯛꯁꯤꯡꯗꯨ ꯅꯩꯅꯔꯒ, ꯊꯤꯒꯠꯂꯒ, ꯍꯨꯝꯒꯠꯂꯒ ꯈꯪꯒꯗꯕꯅꯦꯕ꯫ ꯄꯥꯉꯟ ꯑꯥꯏꯗꯦꯟꯇꯤꯇꯤꯁꯤ ꯂꯩꯔꯕ ꯃꯇꯨꯡꯗ 1606ꯇ ꯇꯔꯐ ꯂꯩꯕꯥꯛꯇꯒꯤ, ꯇꯔꯐ ꯍꯥꯏꯔꯤꯕ ꯃꯐꯝ, ꯍꯧꯖꯤꯛꯀꯤ ꯕꯪꯒ꯭ꯂꯥꯗꯦꯁꯀꯤ ꯍꯣꯕꯤꯒꯣꯟꯖ ꯍꯥꯏꯕ ꯁꯤꯂꯦꯠ ꯗꯤꯕꯤꯖꯟꯒꯤ ꯃꯅꯨꯡ ꯆꯟꯕ ꯃꯐꯝꯗꯨꯗ ꯄꯥꯜꯂꯝꯕ ꯑꯗꯨꯒꯨꯝꯕ ꯃꯨꯁꯜꯃꯥꯟꯒꯤ ꯂꯥꯟꯃꯤ ꯇꯦꯡꯒꯣꯜ ꯑꯃ, ꯃꯤ 1000 ꯁꯨꯞꯅ ꯇꯔꯦꯠꯅ ꯁꯥꯕ ꯂꯥꯟꯃꯤ ꯇꯦꯡꯒꯣꯜ ꯑꯃ ꯂꯥꯟ ꯄꯥꯡꯅꯅꯕ ꯃꯐꯝꯁꯤꯗ ꯂꯥꯛꯈꯤꯕꯗꯣ, ꯂꯥꯟ ꯂꯣꯏꯔꯕ ꯃꯇꯨꯡꯗ ꯍꯟꯈꯤꯗꯦ꯫ ꯑꯗꯨꯒꯤ ꯃꯤꯑꯣꯏꯁꯤꯡ ꯑꯗꯨꯅ ꯃꯐꯝꯁꯤꯗ ꯃꯩꯇꯩ ꯏꯃꯥꯁꯤꯡꯒ ꯂꯨꯍꯣꯡ ꯈꯣꯡꯗꯣꯡꯉꯕ ꯃꯇꯨꯡꯗ, ꯃꯥꯒꯤ ꯆꯥꯗꯥ ꯅꯧꯗꯥ ꯄꯣꯛꯄ, ꯑꯗꯨꯒ ꯃꯥꯒꯤ ꯁꯥꯒꯩ ꯌꯨꯝꯅꯥꯛ ꯑꯃꯨꯛ ꯄꯤꯔꯕ ꯃꯇꯨꯡꯗ, ꯍꯥꯟꯅ ꯂꯩꯖꯕ ꯄꯥꯉꯟ ꯍꯥꯏꯕ ꯑꯥꯏꯗꯦꯟꯇꯤꯇꯤꯁꯤꯗ ꯑꯩꯈꯣꯏ ꯃꯈꯣꯏꯕꯨ ꯑꯦꯁꯤꯃꯤꯂꯦꯠ ꯇꯧꯍꯟꯕꯤꯔꯒ, ꯑꯦꯁꯤꯃꯤꯂꯦꯠ ꯇꯧꯕꯤꯔꯒ, ꯑꯩꯈꯣꯏꯒꯤ ꯄꯥꯉꯟꯒꯤ ꯑꯣꯏꯕ ꯇꯣꯞ ꯇꯣꯞꯄ ꯂꯣꯏꯁꯪ, ꯄꯥꯉꯟꯒꯤ ꯑꯣꯏꯕ ꯇꯣꯞ ꯇꯣꯞꯄ ꯀꯩꯅꯣ ꯃꯌꯥꯝ ꯑꯃ, ꯑꯩꯈꯣꯏꯒꯤ ꯁꯤꯗꯩꯁꯤꯗ ꯇ꯭ꯔꯦꯗꯤꯁꯟ ꯃꯌꯥꯝ ꯑꯃꯈꯛ ꯅꯤꯡꯊꯧꯅ ꯑꯦꯛꯁꯦꯞ ꯇꯧꯕꯤꯔꯒ, ꯑꯩꯈꯣꯏ ꯄꯥꯉꯟ ꯍꯥꯏꯕ ꯑꯥꯏꯗꯦꯟꯇꯤꯇꯤꯁꯦ ꯃꯩꯇꯩꯁꯨ ꯅꯠꯇꯦ, ꯑꯗꯨꯒ ꯂꯝꯗꯝꯁꯤꯗ ꯂꯩꯔꯤꯕ ꯑꯩꯈꯣꯏꯒꯤ ꯂꯝꯗꯝꯁꯤꯒꯤ ꯑꯗꯨꯒꯨꯝꯕ ꯐꯨꯔꯨꯞ ꯑꯃ ꯑꯣꯏꯅ ꯑꯩꯈꯣꯏ ꯃꯁꯦ ꯐꯖꯅ ꯑꯩꯈꯣꯏ ꯃꯁꯛ ꯈꯪꯕꯤꯔꯒ, ꯍꯥꯏꯔꯤꯕ ꯀꯥꯡꯂꯨꯞ ꯑꯁꯦ, ꯐꯨꯔꯨꯞ ꯑꯁꯦ ꯃꯁꯤ ꯃꯁꯥꯒꯤ ꯑꯣꯏꯕ ꯇꯣꯞ ꯇꯣꯞꯄ ꯑꯥꯏꯗꯦꯟꯇꯤꯇꯤ ꯑꯃꯒ ꯂꯣꯏꯅꯅ ꯂꯝꯗꯝꯁꯤꯗ ꯑꯦꯛꯖꯤꯁ ꯇꯧꯕ ꯀꯥꯡꯂꯨꯞ ꯑꯃꯅꯦ꯫ ꯌꯦꯁ, ꯑꯩꯈꯣꯏ ꯄꯥꯉꯟꯒ ꯃꯩꯇꯩꯁꯤꯡꯒ ꯏꯒꯤ ꯑꯣꯏꯕ ꯔꯤꯂꯦꯁꯟ ꯂꯩ, ꯀꯜꯆꯔꯒꯤ ꯑꯣꯏꯕ ꯔꯤꯂꯦꯁꯟ ꯂꯩ, ꯃꯇꯝ ꯃꯇꯝꯒꯤ ꯑꯣꯏꯕ ꯍꯤꯁꯇ꯭ꯔꯤꯒꯤ ꯑꯣꯏꯕ ꯁꯤꯌꯥꯔ ꯍꯤꯁꯇ꯭ꯔꯤ ꯑꯩꯈꯣꯏ ꯌꯥꯝ ꯅꯛꯅꯕ ꯂꯩ꯫ ꯑꯆꯧ ꯑꯆꯧꯕ ꯑꯗꯨꯒꯨꯝꯕ ꯏꯚꯦꯟ ꯀꯌꯥꯗ ꯑꯩꯈꯣꯏ ꯑꯃꯠꯇ ꯃꯥꯏ ꯂꯩꯅꯗꯅ ꯉꯁꯤ ꯐꯥꯎꯕ ꯄꯨꯟꯃꯤꯟꯅꯔꯛꯈꯤꯕ ꯑꯗꯨꯒꯤ ꯍꯤꯁꯇ꯭ꯔꯤ ꯂꯩ꯫ ꯑꯩꯈꯣꯏꯅ ꯈꯪꯖꯔꯤꯕ, ꯑꯩꯈꯣꯏꯅ ꯎꯖꯔꯤꯕ ꯈꯔ ꯑꯁꯤ ꯄꯥꯛꯈ꯭ꯔꯕ ꯁꯃꯨꯗ꯭ꯔꯒꯤ ꯏꯄꯥꯛꯇ ꯑꯗꯨꯒꯨꯝꯕ ꯊꯨꯝ ꯃꯔꯨ ꯑꯃ ꯊꯥꯗꯕꯒꯤ ꯆꯥꯡꯗꯣ ꯃꯗꯨꯈꯛ ꯑꯣꯏꯔꯝꯈꯤꯒꯗ꯭ꯔꯥ ꯍꯥꯏꯅ ꯑꯩꯈꯣꯏꯅ ꯊꯥꯖꯖꯔꯤ꯫ ꯑꯗꯨꯅ ꯄꯥꯉꯟꯒꯤ ꯃꯔꯝꯗ ꯈꯪꯅꯅꯕꯒꯤꯗꯃꯛꯇ ꯑꯩꯈꯣꯏ ꯌꯥꯝꯅ ꯄꯥꯛ ꯆꯥꯎꯈ꯭ꯔꯕ ꯑꯗꯨꯒꯨꯝꯕ ꯏꯄꯥꯛꯀꯨꯝꯕ ꯑꯃ ꯑꯩꯈꯣꯏ ꯋꯥꯠꯍꯧꯔꯤ꯫ ꯃꯔꯝ ꯑꯗꯨꯅ ꯃꯗꯨ ꯈꯪꯅꯅꯕꯒꯤꯗꯃꯛꯇ, ꯃꯗꯨ ꯊꯤꯅꯕꯒꯤꯗꯃꯛꯇ ꯑꯩꯈꯣꯏ ꯂꯣꯏꯅꯅ ꯑꯩꯈꯣꯏꯒꯤ ꯉꯁꯤꯒꯤ ꯊꯣꯛꯏꯕ ꯊꯧꯗꯣꯛ ꯋꯥꯊꯣꯛ, ꯑꯗꯨꯒ ꯃꯃꯥꯡꯒꯤ ꯊꯣꯛꯈꯤꯕ ꯊꯧꯗꯣꯛ ꯋꯥꯊꯣꯛ ꯈꯨꯗꯤꯡꯃꯛꯀꯤ ꯑꯗꯨꯒꯨꯝꯕ ꯍꯤꯁꯇꯣꯔꯤꯀꯦꯜ ꯄ꯭ꯔꯤꯖꯥꯔꯚꯦꯁꯟ ꯑꯃ ꯇꯧꯕꯒꯤ ꯗꯥꯏꯇ ꯑꯗꯨ ꯂꯧꯅꯅꯕꯒꯤꯗꯃꯛꯇ ꯃꯅꯤꯄꯨꯔꯒꯤ ꯄꯥꯉꯟ ꯀꯝꯃꯨꯅꯤꯇꯤꯅ ꯃꯊꯧ ꯇꯥꯔꯦ ꯍꯥꯏꯅ ꯈꯜꯂꯒ ꯑꯩꯈꯣꯏ ꯍꯧꯈꯤꯕ ꯕꯪꯒ꯭ꯂꯥꯗꯦꯁꯀꯤ ꯏꯟꯇꯔꯅꯦꯁꯅꯦꯜ ꯄꯥꯉꯜ ꯀꯟꯚꯦꯟꯁꯟꯗ ꯑꯩꯈꯣꯏ ꯋꯥꯔꯦꯞ ꯑꯃ ꯂꯧꯖꯩ꯫ ꯄꯥꯉꯜ ꯔꯤꯁꯔꯁ ꯏꯟꯁꯇꯤꯇ꯭ꯌꯨꯠ ꯍꯥꯏꯗꯅ ꯑꯃ ꯑꯩꯈꯣꯏ ꯁꯦꯝꯒꯠꯅꯅꯕ ꯃꯁꯤ ꯑꯩꯈꯣꯏ ꯍꯧꯅꯕꯤ ꯃꯇꯨꯡ ꯏꯟꯅ ꯂꯥꯛꯏꯕ ꯑꯩꯈꯣꯏꯒꯤ 2024ꯒꯤ ꯖꯅꯋꯥꯔꯤꯒꯤ ꯑꯊꯦꯡꯕ ꯁꯔꯨꯛꯇ ꯃꯁꯤ ꯑꯩꯈꯣꯏ ꯑꯣꯐꯤꯁ ꯍꯥꯡꯗꯣꯛꯅꯅꯕ ꯑꯩꯈꯣꯏ ꯆꯞ ꯆꯥꯕ ꯊꯧꯔꯥꯡ ꯂꯩꯖꯔꯦ ꯍꯥꯏꯕ ꯋꯥꯐꯝꯁꯦ ꯃꯁꯤ ꯃꯊꯪ ꯑꯩ ꯃꯌꯥꯝꯗ ꯊꯝꯖꯒꯦ꯫ ꯂꯣꯏꯅꯅ ꯑꯩꯈꯣꯏ ꯂꯩꯔꯤꯕ ꯂꯥꯏꯔꯤꯛ ꯂꯥꯏꯁꯨ ꯃꯌꯥꯝꯁꯦ, ꯐꯪꯉꯤꯕ ꯂꯥꯏꯔꯤꯛ ꯂꯥꯏꯁꯨ ꯃꯌꯥꯝꯁꯦ, ꯃꯁꯤ ꯅꯩꯅꯔꯒ ꯀꯅꯥꯒꯨꯝꯕꯅ ꯊꯤꯖꯤꯟ ꯍꯨꯝꯖꯤꯟꯕꯤꯒꯦ ꯍꯥꯏꯅ ꯈꯟꯕꯗ ꯊꯤꯖꯤꯟꯕꯤꯅꯅꯕꯒꯤꯗꯃꯛꯇ ꯃꯊꯧ ꯇꯥꯕ ꯑꯗꯨꯒꯨꯝꯕ ꯂꯥꯏꯔꯤꯛ ꯂꯥꯏꯁꯨꯁꯤꯡ ꯑꯗꯨ ꯐꯪꯍꯟꯕꯒꯤ ꯗꯥꯏꯇ ꯂꯧꯅꯅꯕ, ꯂꯣꯏꯅꯅ ꯊꯤꯖꯤꯟ ꯍꯨꯝꯖꯤꯜꯂꯤꯕ ꯇꯨꯡꯗ ꯅꯩꯅꯔꯛꯀꯗꯧꯔꯤꯕ ꯔꯤꯁꯔꯆꯔꯁꯤꯡ ꯑꯗꯨꯗ ꯔꯤꯁꯔꯆꯀꯤ ꯒꯥꯏꯗꯦꯟꯁ ꯐꯪꯍꯟꯅꯅꯕ, then ꯃꯈꯣꯏꯅ ꯅꯩꯅꯕꯗ ꯆꯪꯒꯗꯕ ꯐꯥꯏꯅꯥꯟꯁꯤꯌꯦꯜ ꯑꯦꯗ ꯃꯈꯣꯏꯗ ꯄꯤꯕ ꯉꯝꯅꯅꯕꯒꯤꯗꯃꯛꯇ ꯃꯗꯨꯒꯤ ꯊꯧꯗꯥꯡ ꯑꯗꯣ ꯄꯥꯉꯜ ꯔꯤꯁꯔꯆ ꯏꯟꯁꯇꯤꯇ꯭ꯌꯨꯠꯅ ꯁꯣꯏꯗꯅ ꯂꯧꯅꯅꯕ ꯑꯩꯈꯣꯏ ꯃꯗꯨꯒꯤ ꯄꯥꯟꯗꯝꯗ ꯍꯥꯏꯔꯤꯕ ꯏꯟꯁꯇꯤꯇ꯭ꯌꯨꯠ ꯑꯁꯤ ꯁꯦꯝꯒꯠꯅꯅꯕ ꯐꯤꯔꯦꯞ ꯑꯁꯤ ꯂꯧꯖꯔꯛꯄꯅꯤ꯫ ꯑꯩꯈꯣꯏ ꯄꯨꯝꯅꯃꯛ ꯃꯌꯥꯝꯅ ꯀꯣꯑꯣꯄꯔꯦꯁꯟ ꯄꯤꯔꯒ ꯑꯣꯏꯒꯗꯕꯅꯤ꯫ ꯃꯁꯤ ꯀꯣꯑꯣꯄꯔꯦꯁꯟ ꯄꯤꯃꯤꯟꯅꯁꯤ ꯍꯥꯏꯕ ꯋꯥꯐꯝꯁꯤ ꯊꯝꯖꯒꯦ꯫